ꯑꯩꯈꯣꯏ ꯁꯤꯗ ꯑꯩꯈꯣꯏ ꯏꯅꯥꯎ ꯏꯕꯨꯡꯉꯣ ꯊꯤꯡꯒꯣꯝ ꯕ꯭ꯔꯖꯦꯟ ꯀꯨꯃꯥꯔ ꯌꯥꯎꯔꯤ꯫ ꯄꯨꯡꯗ ꯃꯥꯂꯦꯝꯒꯤ ꯑꯣꯏꯅ ꯐꯥꯎꯔꯛꯑꯕꯅꯤ, ꯅꯍꯥ ꯑꯣꯏꯔꯕꯁꯨ꯫ ꯑꯗꯨꯗꯒꯤꯗꯤ ꯏꯆꯟ ꯍꯥꯎꯔꯝꯕꯝ ꯃꯅꯤꯕꯂꯥ ꯌꯥꯎꯔꯤ꯫ ꯑꯁꯤꯒ ꯏꯁꯩ ꯍꯩꯕ, ꯏꯁꯩ ꯈꯪꯕ, ꯅꯥꯇ ꯈꯪꯕ, ꯁꯪꯀꯤꯔꯇꯟ ꯈꯪꯕ ꯃꯌꯥꯝ ꯌꯥꯎꯕꯤꯔꯝꯒꯅꯤ꯫ ꯃꯤꯇꯩꯅ ꯁꯪꯀꯤꯔꯇꯟꯒꯤ ꯗꯦꯔꯤꯚꯦꯇꯤꯚ ꯑꯍꯥꯟꯕ ꯂꯥꯛꯄꯁꯦ ꯃꯩꯗꯤꯡꯉꯨ ꯀꯤꯌꯥꯝꯕꯩ ꯃꯇꯝꯗ, last part of 1400 century, ꯕꯤꯁꯅꯨꯄꯨꯔꯗ ꯕꯤꯁꯅꯨ ꯄꯨꯖꯥ ꯇꯧꯕꯁꯤꯅ ꯑꯍꯥꯟꯕꯅꯤ, ꯍꯤꯁꯇꯣꯔꯤꯀꯦꯜ ꯐꯦꯛꯇ꯫ ꯑꯩꯈꯣꯏꯒꯤ ꯕꯤꯁꯅꯨ ꯄꯨꯖꯥ ꯇꯧꯕꯁꯦ ꯑꯥꯔꯇꯤ ꯑꯃ ꯇꯧꯔꯒ ꯇꯧꯕꯅꯤ꯫ ꯃꯗꯨ ꯁꯪꯀꯤꯔꯇꯟꯃꯛ ꯅꯠꯇ꯭ꯔꯕꯁꯨ ꯁꯪꯀꯤꯔꯇꯟꯒꯤ ꯄ꯭ꯔꯤꯑꯦꯝꯕꯜꯅꯤ꯫ ꯑꯗꯨꯒꯤ ꯃꯊꯪꯗ ꯇꯞꯅ ꯇꯞꯅ ꯑꯩꯈꯣꯏꯒꯤ ꯁꯪꯀꯤꯔꯇꯟꯒꯨꯝꯕ ꯑꯁꯤꯒꯤ ꯁꯤꯁꯇꯦꯝ ꯂꯥꯛꯄꯅꯤ꯫ ꯀꯩꯅꯣꯗ ꯏꯍꯥꯟ ꯍꯥꯟꯕ ꯁꯪꯀꯤꯔꯇꯟꯒꯤ ꯐꯣꯔꯝ ꯂꯥꯛꯄꯗꯤ ꯃꯩꯗꯤꯡꯉꯨ ꯒꯔꯤꯕ ꯅꯤꯋꯥꯁ ꯃꯇꯥꯡꯗꯅꯤ꯫ ꯑꯁꯤꯗ ꯃꯩꯗꯤꯡꯉꯨ ꯒꯔꯤꯕ ꯅꯤꯋꯥꯁꯅ ꯃꯇꯝꯗꯒꯤ ꯈꯤꯇꯪ ꯁꯦꯝꯗꯣꯛ ꯁꯦꯝꯖꯤꯟ ꯇꯧꯔꯒ ꯅꯤꯄꯥ ꯄꯥꯂꯥ ꯂꯥꯛꯄꯅꯤ꯫ ꯅꯤꯄꯥ ꯄꯥꯂꯥꯁꯦ ꯑꯩꯈꯣꯏꯒꯤ ꯂꯥꯏ ꯄꯥꯈꯪꯕꯒꯤ ꯃꯆꯤꯟꯒ ꯃꯃꯩꯒꯒꯤ ꯃꯑꯣꯡꯗ ꯃꯤ ꯇꯔꯦꯠ ꯇꯔꯦꯠꯅ ꯃꯥꯏꯀꯩ ꯑꯅꯤ ꯂꯦꯞꯄꯒ ꯀ꯭ꯂꯥꯁꯤꯀꯦꯜ ꯃꯑꯣꯡꯗ ꯍꯤꯟꯗꯨꯁꯇꯥꯟ ꯀ꯭ꯂꯥꯁꯤꯀꯦꯜ ꯁꯣꯡ ꯑꯃꯁꯨꯡ ꯕꯩꯁꯅꯣ ꯐꯦꯠꯀꯤ ꯐ꯭ꯌꯨꯖꯟ ꯇꯧꯔꯒ ꯇꯧꯕ ꯄꯥꯂꯥꯅꯤ꯫ ꯃꯉꯣꯟꯗ ꯌꯩꯔꯤꯕꯁꯦ ꯃꯥꯡꯒꯪꯁꯨ ꯅꯠꯇꯦ, ꯖꯥꯜ ꯀꯧꯏ꯫ ꯋꯦꯁꯇꯔꯟ ꯏꯟꯗꯤꯌꯥꯒꯤ ꯏꯟꯁꯇ꯭ꯔꯨꯃꯦꯟ ꯑꯃꯅꯤ ꯃꯥꯡꯒꯪꯒꯨꯝꯕ꯫ ꯑꯗꯨꯒ ꯃꯗꯨꯒ ꯌꯩꯕ ꯄꯨꯡꯗꯣ ꯍꯧꯖꯤꯛꯀꯤ ꯄꯨꯡꯁꯤꯗꯒꯤ ꯏꯟꯆꯤ 3 ꯁꯥꯡꯉꯤ꯫ ꯑꯗꯨꯒꯤ ꯃꯇꯨꯡꯗꯅꯤ ꯉꯁꯥꯏꯒꯤ, ꯑꯗꯨꯒ ꯔꯥꯙꯦ ꯀ꯭ꯔꯤꯁꯅ ꯁꯣꯟꯗꯦ ꯅꯤꯄꯥ ꯄꯥꯂꯥꯗ꯫ ꯅꯤꯄꯥ ꯄꯥꯂꯥꯁꯦ ꯔꯃꯥꯟꯗꯒꯤ ꯏꯟꯐ꯭ꯂꯨꯌꯦꯟꯁ ꯑꯣꯏꯅꯤ꯫ ꯔꯥꯃꯣ ꯔꯥꯃꯣ ꯁꯣꯜꯂꯒ ꯁꯛꯏ꯫ ꯑꯗꯨꯒꯤ ꯃꯇꯨꯡꯗ ꯃꯩꯗꯤꯡꯉꯨ ꯚꯥꯒ꯭ꯌꯆꯟꯗ꯭ꯔꯒꯤ ꯃꯇꯝꯗꯅꯤ ꯉꯁꯥꯏꯒꯤ ꯑꯩꯈꯣꯏꯒꯤ ꯅꯇ ꯁꯪꯀꯤꯔꯇꯟꯒꯤ ꯐꯣꯔꯝ ꯂꯥꯛꯏꯕꯁꯦ꯫ ꯑꯗꯨꯒ ꯃꯍꯥꯔꯥꯁ, ꯕꯁꯟꯇꯔꯥꯁ, ꯀꯨꯟꯖꯔꯥꯁ, ꯑꯗꯨꯗꯒꯤꯗꯤ ꯍꯧꯖꯤꯛꯀꯤ ꯄꯥꯂꯥ, ꯏꯁꯩ, ꯃꯣꯏꯕꯨꯡ, ꯑꯁꯨꯃꯥꯏꯅ ꯂꯥꯛꯏꯕꯁꯦ꯫ ꯍꯥꯟꯅꯒꯤ ꯄꯣꯠꯂꯣꯏꯁꯦ ꯀꯨꯃꯤꯟ ꯀꯧꯏ꯫ ꯃꯥꯏꯕꯤꯅ ꯁꯦꯠꯄ ꯐꯤꯗꯨꯒ ꯆꯞ ꯃꯥꯟꯅꯩ, ꯈꯖꯤꯛ ꯃꯣꯗꯤꯐꯥꯏ ꯇꯧꯔꯒ꯫ ꯍꯧꯖꯤꯛꯀꯤ ꯄꯣꯠꯂꯣꯏꯁꯦ ꯅꯠꯇꯦ꯫ ꯇꯞꯅ ꯇꯞꯅ ꯄꯣꯠꯂꯣꯏꯒꯤ ꯑꯩꯈꯣꯏꯒꯤ ꯍꯧꯖꯤꯛꯀꯤ ꯐꯣꯔꯝꯗ ꯂꯥꯛꯏꯕꯁꯤꯗꯤ ꯃꯩꯗꯤꯡꯉꯨ ꯆꯟꯗ꯭ꯔꯀꯤꯔꯇꯤ ꯃꯇꯝꯗꯅꯤ꯫ ꯑꯗꯨꯅ ꯉꯁꯥꯏꯒꯤ ꯑꯩꯈꯣꯏꯒꯤ ꯃꯍꯥꯔꯥꯁ, ꯀꯨꯟꯖꯔꯥꯁ ꯑꯃꯁꯨꯡ ꯕꯁꯟꯇ ꯔꯥꯁꯇ ꯚꯪꯒꯤ ꯇꯧꯔꯤꯕꯁꯦ ꯂꯥꯏ ꯍꯔꯥꯎꯕꯒꯤ ꯐ꯭ꯌꯨꯁꯟꯗꯅꯤ꯫ ꯂꯥꯏ ꯍꯔꯥꯎꯕꯗꯒꯤ ꯈꯤꯇꯪ ꯁꯦꯝꯗꯣꯛꯑꯒ ꯔꯤꯐꯥꯏꯟ ꯑꯣꯏꯅ ꯂꯥꯛꯄꯅꯤ꯫ ꯑꯗꯨꯒ ꯀꯩꯅꯣꯗ ꯑꯩꯈꯣꯏꯒꯤ ꯔꯥꯒꯒꯤ ꯃꯑꯣꯡꯗ ꯃꯩꯇꯩꯒꯤ ꯔꯥꯒ ꯌꯨꯅꯤꯛ ꯑꯣꯏꯅ ꯂꯥꯛꯏꯕꯁꯤꯅ ꯃꯥꯏꯕꯤ ꯖꯒꯣꯏꯗꯒꯤꯅꯤ꯫ ꯑꯗꯨꯅ ꯁꯪꯀꯤꯔꯇꯣꯟꯁꯤꯗ, ꯅꯇ ꯁꯪꯀꯤꯔꯇꯣꯟꯁꯤꯗ ꯑꯩꯈꯣꯏꯅ ꯄꯨꯁꯤꯜꯂꯛꯏꯕ ꯕꯩꯁꯅꯣꯕꯥꯏꯠ ꯐꯦꯠꯀꯤ, ꯑꯩꯈꯣꯏꯒꯤ ꯒꯧꯔ ꯐꯦꯠꯀꯤ ꯃꯑꯣꯡꯗ ꯂꯥꯛꯏꯕꯁꯤꯗ ꯍꯥꯟꯅꯒꯤ ꯃꯤꯇꯩꯒꯤ ꯇ꯭ꯔꯦꯗꯤꯁꯟ ꯑꯁꯤꯒ ꯑꯅꯧꯕ ꯀ꯭ꯂꯥꯁꯤꯀꯦꯜ ꯃꯑꯣꯡꯒꯤ, ꯚꯛꯇꯤ ꯃꯑꯣꯡꯒꯤ ꯐꯦꯠꯀ ꯄꯨꯟꯁꯤꯜꯂꯒ ꯐ꯭ꯌꯨꯁꯟ ꯑꯣꯏꯅ ꯑꯩꯈꯣꯏ ꯁꯤꯁꯇꯦꯃꯦꯇꯤꯛ ꯑꯣꯏꯅ ꯔꯤꯐꯥꯏꯟ ꯇꯧꯕ ꯃꯑꯣꯡꯅꯤ꯫ ꯑꯩꯈꯣꯏꯅ ꯄꯨꯡ ꯆꯣꯂꯣꯝꯗ ꯆꯣꯡꯉꯤꯕꯁꯦ ꯑꯩꯈꯣꯏꯒꯤ ꯃꯥꯔꯁꯦꯜ ꯊꯥꯡ ꯇꯥꯅꯤ꯫ ꯄꯨꯡꯁꯦ ꯎꯔ ꯂꯦꯡ ꯆꯣꯡꯉꯤꯕꯁꯦ ꯑꯇꯣꯞꯄ ꯀꯝꯃꯨꯅꯤꯇꯤ ꯌꯥꯎꯗꯦ꯫ ꯑꯩꯈꯣꯏꯒꯤ ꯅꯇ ꯁꯪꯀꯤꯔꯇꯟꯁꯦ ꯃꯩꯇꯩꯒꯤ ꯌꯨꯅꯤꯛꯅꯤ꯫ ꯑꯗꯨꯒ ꯑꯩꯈꯣꯏꯅ ꯄꯂꯥꯗ ꯗꯨꯍꯥꯅꯀꯥ ꯃꯅꯤꯡ ꯍꯜꯂ ꯍꯜꯂ ꯆꯠꯂꯤꯁꯦ ꯃꯩꯇꯩꯒꯤ ꯊꯥꯡ ꯈꯨꯍꯥꯏꯒꯤ ꯑꯩꯈꯣꯏꯒꯤ ꯊꯥꯡꯒꯤ ꯄꯥꯔꯠ ꯑꯃꯒꯤ ꯃꯑꯣꯡ ꯂꯧꯔ ꯇꯧꯕꯅꯤ꯫ ꯑꯗꯨ ꯑꯩꯈꯣꯏꯅ ꯔꯥꯁ ꯈꯪꯗꯦ, ꯈꯨꯕꯥꯛ ꯏꯁꯩ ꯈꯪꯗꯦ, ꯑꯁꯤꯗ ꯁꯥꯔꯤꯕ ꯖꯒꯣꯏꯁꯦ ꯂꯩꯃꯥꯏ ꯖꯒꯣꯏꯒꯤ ꯈꯨꯊꯦꯛꯅꯤ꯫ ꯇꯧꯕꯇꯕꯨ ꯃꯩꯇꯩ ꯇ꯭ꯔꯦꯗꯤꯁꯟꯗꯒꯤ ꯐ꯭ꯌꯨꯁꯟ ꯑꯣꯏꯔꯒ ꯒꯧꯔ ꯃꯑꯣꯡꯗ, ꯍꯤꯟꯗꯨꯁꯇꯥꯅꯤ ꯃꯑꯣꯡꯗ ꯂꯥꯛꯑꯒ ꯔꯤꯐꯥꯏꯟ ꯑꯣꯏꯕ ꯑꯗꯨꯒꯨꯝꯕ ꯅꯇ ꯁꯪꯀꯤꯔꯇꯟꯅꯤ꯫ ꯉꯁꯥꯏ ꯃꯌꯥꯝꯅ ꯄꯟꯕꯤꯈꯤꯕꯗꯨꯒ ꯄꯨꯡ ꯏꯁꯩ ꯇꯝꯃ ꯍꯥꯏ, ꯄꯨꯡ ꯏꯁꯩ ꯖꯒꯣꯏ ꯍꯥꯏꯗꯅ ꯅꯇ ꯁꯪꯀꯤꯔꯇꯟ ꯑꯃꯁꯨꯡ ꯁꯪꯀꯤꯔꯇꯟꯗ ꯃꯣꯏꯕꯨꯡ ꯌꯥꯎꯗꯅ ꯅꯇ ꯑꯃꯁꯨꯡ ꯁꯪꯀꯤꯔꯇꯟ ꯑꯣꯏꯕ ꯌꯥꯗꯦ꯫ ꯃꯣꯏꯕꯨꯡꯅ ꯃꯦꯟꯅꯤ, ꯄꯨꯡ ꯏꯁꯩ ꯖꯒꯣꯏꯁꯤꯅ ꯁꯦꯀꯦꯟꯗꯔꯤꯅꯤ꯫ ꯃꯔꯝꯗꯤ ꯃꯣꯏꯕꯨꯡ ꯈꯣꯡꯗ꯭ꯔꯗꯤ ꯍꯧꯕ ꯌꯥꯗꯦ, ꯏꯁꯩ ꯈꯪꯗꯦ, ꯖꯒꯣꯏ ꯈꯪꯗꯦ, ꯅꯠꯇꯗ꯫ ꯑꯗꯨꯅ ꯑꯩꯈꯣꯏꯅ ꯃꯣꯏꯕꯨꯡꯁꯤꯁꯨ ꯌꯥꯝꯅ ꯏꯝꯄꯣꯔꯇꯦꯟ ꯑꯣꯏꯅ ꯂꯧꯐꯝ ꯊꯣꯛꯏ꯫ ꯑꯩꯈꯣꯏ ꯍꯧꯖꯤꯛꯁꯦ ꯑꯩꯈꯣꯏꯒꯤ ꯃꯩꯇꯩꯒꯤ ꯁꯪꯀꯤꯔꯇꯟꯒꯤ ꯄꯨꯡ ꯏꯁꯩꯁꯦ ꯀꯔꯃ, ꯙꯔꯃ ꯀꯔꯃ ꯂꯨꯍꯣꯡꯕꯇ ꯅꯠꯇꯦ, ꯑꯩꯈꯣꯏꯒꯤ ꯑꯉꯥꯡ ꯄꯣꯛꯄꯒꯤ ꯁꯁꯇꯤ, ꯑꯗꯨꯗꯒꯤꯗꯤ ꯃꯤ ꯂꯩꯇꯕꯒꯤ, ꯑꯗꯨ ꯂꯣꯏ ꯆꯪꯕ ꯄꯣꯠꯅꯤ꯫ ꯑꯗꯨꯅ ꯃꯁꯤ ꯌꯥꯝꯅ ꯏꯝꯄꯣꯔꯇꯦꯟꯅꯤ ꯑꯩꯈꯣꯏꯒꯤ ꯃꯤꯇꯩ ꯁꯣꯁꯥꯏꯇꯤꯗ꯫ ꯑꯗꯣ ꯑꯩꯈꯣꯏ ꯂꯈꯤꯄꯨꯔ ꯃꯥꯏꯀꯩꯗꯗꯤ ꯍꯧꯖꯤꯛꯁꯦ ꯁꯪꯀꯤꯔꯇꯟꯒꯤ ꯏꯁꯩ ꯁꯛꯄ, ꯄꯨꯡ ꯌꯩꯕ, ꯃꯣꯏꯕꯨꯡ ꯈꯣꯡꯕꯁꯦ ꯌꯥꯝꯅ ꯋꯥꯠꯂꯤ꯫ ꯃꯇꯝ ꯑꯃꯗꯗꯤ ꯑꯁꯥꯝꯒꯤ ꯏꯁꯩ ꯁꯛꯄ, ꯄꯨꯡ ꯌꯩꯕ ꯑꯌꯥꯝꯕ ꯂꯈꯤꯄꯨꯔꯅ ꯄꯨꯔꯝꯃꯤ꯫ ꯑꯩꯈꯣꯏ ꯁꯤꯗ ꯈ꯭ꯋꯥꯏꯗꯒꯤ ꯐꯥꯎꯔꯤꯕ, ꯑꯁꯥꯝꯗ ꯏꯁꯩ ꯁꯛꯄꯗ ꯈ꯭ꯋꯥꯏꯗꯒꯤ ꯐꯥꯎꯔꯤꯕ, ꯃꯉꯣꯟꯗꯒꯤ ꯍꯦꯟꯅ ꯐꯥꯎꯕꯁꯨ ꯊꯣꯛꯂꯛꯑꯔꯣꯏꯗꯕ ꯑꯁꯥꯝꯗ, ꯇꯣꯂꯦꯟꯈꯨꯜꯒꯤ ꯂꯧꯔꯦꯝꯕꯝ ꯕꯥꯁꯟꯇꯤ, ꯑꯗꯩꯗꯤ ꯂꯩꯂꯀꯥꯏꯒꯤ ꯄꯥꯎꯅꯝ ꯔꯥꯙꯥꯃꯣꯍꯟ, ꯂꯈꯤꯄꯨꯔ ꯃꯆꯥꯅꯤ꯫ ꯑꯗꯣ ꯄꯨꯡ ꯌꯩꯕꯗꯗꯤ ꯑꯩꯈꯣꯏ ꯂꯈꯤꯄꯨꯔ ꯂꯣꯝꯗꯒꯤ ꯁꯣꯅꯥꯏ ꯃꯥꯏꯀꯩꯅ ꯈꯔ ꯍꯦꯟꯅ ꯐꯥꯎꯏ꯫ ꯑꯩꯈꯣꯏ ꯀꯩꯅꯣ, ꯑꯍꯟ ꯏꯕꯨꯡꯉꯣ ꯂꯃꯥꯕꯝ ꯀꯥꯃꯤꯅꯤ, ꯑꯍꯟ ꯏꯕꯨꯡꯉꯣ, ꯏꯆꯥꯒꯤ ꯗꯦꯕ ꯁꯤꯡ, ꯑꯃꯁꯨꯡ ꯂꯥꯁꯇ ꯂꯩꯈꯤꯗ꯭ꯔꯕ ꯆꯥꯟꯄꯨꯔꯒꯤ ꯑꯣꯖꯥ ꯆꯥꯎꯚꯟ꯫ ꯑꯍꯨꯝꯁꯤ ꯃꯇꯨꯡꯗ ꯃꯌꯥꯝ ꯖꯩꯄꯨꯡ, ꯑꯗꯨ ꯑꯩꯈꯣꯏꯒꯤ ꯏꯅꯥꯎ ꯏꯕꯨꯡꯉꯣ ꯍꯧꯔꯣꯝꯕ ꯕꯁꯟꯇ, ꯃꯍꯥꯛꯅ ꯈꯤꯇꯪ ꯍꯧꯖꯤꯛ ꯈꯤꯇꯪ ꯍꯦꯟꯅ ꯌꯩꯕ ꯎꯏ꯫ ꯑꯗꯨꯕꯨ ꯕꯁꯟꯇꯅ ꯌꯩꯔꯤꯕ ꯄꯨꯡꯖꯩꯁꯦ, ꯃꯁꯦ ꯀ꯭ꯂꯥꯁꯤꯀꯦꯜꯗꯒꯤ ꯈꯔ ꯑꯩꯈꯣꯏꯒꯤ ꯀꯩꯅꯣꯅꯦ, ꯄꯋꯥꯔꯅ ꯍꯦꯜꯂꯤ꯫ ꯑꯩꯈꯣꯏ ꯑꯣꯖꯥ ꯆꯥꯎꯕꯅ ꯌꯩꯔꯝꯕꯁꯤꯅ ꯀ꯭ꯂꯥꯁꯤꯀꯦꯜꯅ ꯍꯦꯜꯂꯒ ꯄꯋꯥꯔꯅ ꯈꯔ ꯍꯟꯊꯕ, ꯑꯗꯨꯒ ꯕꯁꯟꯇꯅ ꯌꯩꯔꯤꯁꯤꯅ ꯀ꯭ꯂꯥꯁꯤꯀꯦꯜꯁꯤꯗꯒꯤ ꯄꯋꯥꯔꯅ ꯈꯔ ꯍꯦꯟꯕ, ꯈꯤꯇꯪ ꯁꯣ ꯇꯧꯕꯒꯨꯝꯕ ꯑꯃ ꯌꯥꯎꯏ꯫ ꯑꯗꯣ ꯍꯧꯖꯤꯛ ꯑꯩꯈꯣꯏ ꯏꯕꯦꯝꯃꯁꯨ ꯌꯥꯎꯏ, ꯋꯥꯔꯧꯕꯤꯅꯨ꯫ ꯃꯔꯝꯗꯤ ꯑꯩꯈꯣꯏ ꯌꯥꯝ ꯃꯨꯟꯅ ꯌꯦꯡꯉꯤ꯫ ꯄꯨꯡ, ꯏꯁꯩ, ꯑꯩꯈꯣꯏ ꯃꯣꯏꯕꯨꯡ, ꯐꯣꯔ ꯑꯦꯛꯖꯥꯝꯄꯜ, ꯉꯁꯤꯒꯤ ꯔꯥꯅꯤꯄꯨꯔꯒꯤ ꯃꯣꯏꯕꯨꯡ ꯈꯣꯡꯕ ꯏꯅꯥꯎꯁꯦ ꯃꯣꯏꯕꯨꯡ ꯑꯅꯤ ꯈꯣꯡꯉꯤ꯫ ꯃꯅꯤꯄꯨꯔꯗꯗꯤ ꯃꯣꯏꯕꯨꯡ ꯃꯔꯤꯅꯤ ꯈꯣꯡꯉꯤꯁꯦ꯫ ꯍꯧꯖꯤꯛ ꯃꯣꯏꯕꯨꯡ ꯑꯅꯤ ꯈꯣꯡꯕꯁꯦ ꯀꯌꯥ ꯕꯥꯇꯣꯟ ꯇꯧꯗꯦꯅꯦ, ꯃꯣꯏꯕꯨꯡ ꯃꯔꯤ ꯈꯣꯡꯗ꯭ꯔꯗꯤ꯫ ꯍꯥꯏꯗꯤ ꯀꯣꯝꯄꯤꯇꯤꯁꯟ ꯇꯧꯅꯔꯤꯁꯦ꯫ 1985, 86ꯇ ꯔꯥꯖꯤꯕ ꯒꯥꯟꯙꯤꯒꯤ ꯃꯇꯝꯗ ꯕꯤꯅꯣꯏ ꯁꯤꯡ ꯍꯥꯏꯗꯅ ꯔꯁꯤꯌꯥꯗ ꯃꯥꯅ ꯑꯦꯛꯖꯤꯕꯤꯁꯟ ꯑꯃꯗ ꯚꯥꯔꯠ ꯁꯔꯀꯥꯔꯒ USSRꯒꯒꯤ ꯑꯩꯈꯣꯏꯒꯤ ꯁꯪꯒꯤꯠ ꯄꯥꯔꯐꯣꯔꯃꯦꯟꯁ ꯑꯃꯗ, ꯏꯟꯇꯔꯅꯦꯁꯅꯦꯜ ꯁꯪꯒꯤꯠ ꯄꯥꯔꯐꯣꯔꯃꯦꯟꯁ ꯑꯃꯗ ꯃꯥꯅ ꯃꯣꯏꯕꯨꯡ ꯃꯔꯤ ꯈꯣꯡꯕꯁꯦ ꯄ꯭ꯔꯤꯊꯤꯕꯤ ꯅꯤꯛꯏꯕꯅꯤ꯫ ꯑꯉꯛꯄꯅꯦ ꯌꯦꯡꯉꯤꯅꯤ ꯄꯨꯔꯥ꯫ ꯑꯩꯠ ꯋꯟꯗꯔꯁ ꯑꯣꯐ ꯋꯥꯔꯜ ꯍꯥꯏꯅ ꯃꯤ ꯑꯃꯅ ꯃꯣꯏꯕꯨꯡ ꯃꯔꯤ ꯈꯣꯡꯕꯅꯦ ꯍꯥꯏꯁꯦ ꯊꯥꯖꯗꯕ꯫ ꯑꯗꯨꯅ ꯍꯧꯖꯤꯛꯁꯦ ꯑꯩꯈꯣꯏ ꯏꯅꯥꯎꯗ ꯍꯥꯏꯔꯤꯕꯅꯤ, ꯍꯥꯏ, ꯃꯣꯏꯕꯨꯡ ꯑꯅꯤ ꯈꯣꯡꯉꯤꯗꯅ, ꯃꯣꯏꯕꯨꯡ ꯃꯔꯤꯕꯨꯗꯤ ꯈꯣꯡꯕꯤꯌꯨ꯫ ꯍꯥꯏꯗꯤ ꯃꯥꯒꯤ ꯂꯥꯏꯐꯇ ꯃꯣꯏꯕꯨꯡ ꯈꯣꯡꯕꯒꯤ ꯂꯥꯏꯐꯁꯦ ꯆꯍꯤ 20ꯗꯒꯤ 45, 50 ꯐꯥꯎꯅꯤ꯫ ꯑꯗꯨꯒꯤ ꯃꯇꯨꯡꯗꯅꯦ, ꯃꯥꯒꯤ ꯍꯛꯆꯥꯡ ꯁꯣꯟꯊꯔꯛꯇꯅ ꯃꯣꯏꯕꯨꯡ ꯀꯥꯝꯕꯁꯦ, ꯃꯁꯤ ꯍꯟꯊꯔꯛꯇꯣꯔꯤꯕꯅꯤ꯫ ꯑꯁꯤ ꯑꯁꯨꯃꯥꯏꯅ ꯆꯠꯂꯤ ꯑꯩꯈꯣꯏꯒꯤ ꯃꯪꯒꯣꯜꯅ ꯁꯤꯒ ꯑꯩꯒ ꯆꯥꯟꯗꯦ ꯁꯔꯃꯥꯕꯨꯁꯨ ꯏꯀꯥꯏ ꯈꯨꯝꯅꯕ ꯎꯠꯆꯩ꯫ ꯑꯩꯈꯣꯏ ꯃꯪꯒꯣꯜꯕꯨ ꯊꯥꯒꯠꯆꯩ꯫ ꯃꯪꯒꯣꯜ ꯃꯇꯨꯡꯗ ꯁꯄꯣꯔꯠ ꯁ꯭ꯇꯥꯐ, ꯑꯣꯊꯣꯔꯤꯇꯤ ꯃꯌꯥꯝ ꯑꯃ, ꯆꯥꯟꯗꯦ ꯁꯔꯃꯥ ꯁꯪꯒꯤꯠ ꯕꯤꯗ꯭ꯌꯥꯂꯌ ꯍꯥꯏꯅ ꯂꯤꯡꯈꯠꯂꯤꯕꯁꯤꯁꯨ ꯑꯩꯈꯣꯏ ꯅꯨꯡꯉꯥꯏꯖꯩ꯫ ꯑꯩꯈꯣꯏꯒꯤ ꯍꯥꯏꯕꯕꯨ ꯍꯥꯏꯗꯤ ꯏꯁꯩ ꯑꯣꯏꯒꯦꯔꯥ, ꯀꯂꯥ ꯑꯣꯏꯒꯦꯔꯥ, ꯄꯨꯡ ꯌꯩꯒꯦꯔꯥ, ꯃꯣꯏꯕꯨꯡ ꯈꯣꯡꯒꯦꯔꯥ, ꯀ꯭ꯂꯥꯁꯤꯀꯦꯜ ꯃꯑꯣꯡꯗ, ꯇ꯭ꯔꯦꯗꯤꯁꯟꯗ ꯈꯣꯡꯕꯤꯌꯨ꯫ ꯃꯁꯤ ꯃꯩꯇꯩꯒꯤ ꯒꯧꯔꯒꯤꯇ ꯅꯠꯇꯦ, ꯒꯧꯔ ꯑꯃꯁꯨꯡ ꯍꯥꯟꯅꯒꯤ ꯇ꯭ꯔꯦꯗꯤꯁꯟꯒꯤ ꯐ꯭ꯌꯨꯁꯟ ꯑꯣꯏꯔꯒ ꯅꯠꯇ꯭ꯔ ꯁꯪꯀꯤꯔꯇꯟꯗ ꯔꯤꯐꯥꯏꯟ ꯇꯧꯔꯒ ꯄꯨꯊꯣꯛꯄ ꯐꯣꯔꯝ ꯉꯥꯛꯇꯅꯤ꯫ ꯑꯇꯣꯞꯄ ꯀꯝꯃꯨꯅꯤꯇꯤꯗ ꯂꯩꯕ ꯐꯣꯔꯝ ꯅꯠꯇꯦ꯫ ꯑꯩꯈꯣꯏꯒꯤ ꯅꯠꯇ꯭ꯔ ꯁꯪꯀꯤꯔꯇꯟꯁꯦ ꯃꯩꯇꯩꯒꯤ, ꯍꯧꯖꯤꯛ ꯃꯩꯇꯩꯒꯤ ꯌꯨꯅꯤꯛ ꯑꯣꯏꯅ, ꯑꯣꯔꯤꯖꯤꯅꯦꯜ ꯑꯣꯏꯅ ꯂꯩꯔꯕ ꯐꯣꯔꯝꯅꯤ꯫ ꯑꯩꯈꯣꯏ ꯁꯤꯗ ꯃꯅꯣꯍꯣꯔ ꯁꯥꯏ ꯂꯩꯇꯦ꯫ ꯃꯅꯣꯍꯣꯔ ꯁꯥꯏꯗꯤ ꯀꯁꯥꯔ ꯃꯆꯥ ꯖꯄꯥꯟ ꯇꯣꯅꯨ ꯍꯥꯏꯗꯨꯅ ꯃꯅꯤꯄꯨꯔꯗ ꯂꯤꯡꯈꯠꯄꯅꯤ꯫ One of the most popular ꯃꯑꯣꯡꯒꯤ ꯅꯠꯇ꯭ꯔ ꯁꯪꯀꯤꯔꯇꯟꯅꯤ꯫ ꯑꯗꯨꯁꯨ ꯑꯩꯈꯣꯏ ꯃꯪꯒꯣꯜ ꯑꯣꯏꯅ ꯀꯩꯅꯣ ꯇꯧꯕꯅꯤꯅ, ꯑꯗꯨꯒꯤ ꯐꯣꯔꯝꯗꯨꯃꯁꯨ, ꯃꯅꯣꯍꯣꯔ ꯁꯥꯏ ꯐꯣꯔꯝꯁꯤꯁꯨ ꯀꯃꯥꯏꯅ ꯇꯧꯗꯅ ꯁꯤꯒ ꯍꯤꯡꯍꯟꯕ ꯌꯥꯕ, ꯃꯔꯝꯗꯤ ꯃꯅꯣꯍꯣꯔ ꯁꯥꯏ ꯐꯣꯔꯝꯁꯦ ꯀꯁꯥꯔ ꯃꯆꯥꯅ ꯃꯅꯤꯄꯨꯔꯗ ꯍꯧꯗꯣꯛꯄꯅꯤ, ꯃꯅꯤꯄꯨꯔ ꯃꯆꯥꯅ ꯃꯅꯤꯄꯨꯔꯗ ꯍꯧꯗꯣꯛꯄ ꯅꯠꯇꯦ꯫ ꯑꯁꯤꯅꯤ ꯑꯩꯈꯣꯏꯒꯤ ꯍꯤꯁꯇ꯭ꯔꯤꯗ ꯂꯥꯛꯏꯕ ꯑꯩꯈꯣꯏꯒꯤ ꯙꯣꯃꯦꯟ ꯌꯩꯕ, ꯙꯣꯃꯦꯟꯁꯦ ꯑꯩꯈꯣꯏ ꯀꯁꯥꯔꯗ ꯌꯩꯗ ꯃꯥꯟꯅꯩ꯫ ꯃꯪꯒꯣꯜ ꯌꯩꯕ꯭ꯔꯥ ꯙꯣꯃꯦꯟꯁꯦ? ꯄꯨꯡ 30, ꯄꯨꯡ 28ꯅꯒ ꯌꯩꯕꯗꯣ꯫ ꯑꯗꯨꯒ ꯄꯨꯡꯁꯤꯗꯤ ꯑꯩꯈꯣꯏꯒꯤ ꯃꯄꯥꯟꯗꯒꯤ ꯂꯥꯛꯄ ꯑꯣꯏꯔꯁꯨ ꯑꯩꯈꯣꯏꯅ ꯃꯑꯣꯡꯁꯦ ꯑꯩꯈꯣꯏꯅ ꯑꯩꯈꯣꯏꯒꯤ ꯃꯩꯇꯩ ꯃꯑꯣꯡꯗ ꯑꯩꯈꯣꯏ ꯔꯤꯐꯥꯏꯟ ꯇꯧꯔꯒ ꯌꯩꯕꯅꯤ꯫ ꯑꯗꯣ ꯉꯁꯥꯏꯒꯤ ꯈꯨꯔꯥꯏꯉꯣ ꯆꯥꯎꯍꯨꯟꯅ ꯌꯩꯕ ꯄꯨꯡꯁꯦ ꯃꯥꯒꯤ ꯄꯨꯡꯈꯣꯟꯗꯅꯤ꯫ ꯑꯩꯈꯣꯏꯒꯤ ꯑꯍꯟ ꯗꯦꯕꯁꯤꯡ ꯍꯣꯏꯅ ꯌꯩꯕꯁꯤꯅ ꯃꯥꯒꯤ ꯆꯣꯡꯕꯗ, ꯑꯗꯨꯒ ꯂꯃꯥꯕꯝꯒꯤ ꯑꯍꯟ ꯏꯕꯨꯡꯉꯣ ꯀꯥꯃꯤꯅ ꯌꯩꯕꯅ ꯑꯅꯤꯃꯛꯇ꯫ ꯑꯗꯨꯒ ꯄꯨꯡꯈꯣꯟꯁꯤꯗ ꯑꯩꯈꯣꯏꯒꯤ ꯈꯨꯔꯥꯏꯉꯣ ꯆꯥꯎꯕꯍꯟꯒꯤ ꯄꯨꯡꯗ ꯄꯨꯡꯈꯣꯟꯁꯦ, ꯃꯁꯤ ꯀꯔꯤꯒꯨꯝꯕ ꯑꯩꯈꯣꯏꯒꯤ ꯄꯤꯊꯣꯔꯛꯄ ꯃꯈꯨꯠ ꯑꯣꯏꯔꯝꯕ ꯇꯥꯏ꯫ ꯃꯔꯝꯗꯤ ꯄꯨꯡꯈꯣꯟꯁꯤꯗ, ꯄꯨꯡꯁꯤꯗꯤ ꯄꯨꯡꯈꯣꯟꯅ ꯆꯠꯂꯤꯕꯅꯤ, ꯇꯕꯂꯥꯁꯨ ꯇꯕꯂꯥꯒꯤ ꯃꯈꯣꯟꯅ ꯆꯠꯂꯤꯕꯅꯤꯅ, ꯑꯗꯨꯒꯨꯝꯕ ꯀ꯭ꯋꯥꯂꯤꯇꯤ ꯂꯩꯕ ꯄꯨꯡ ꯌꯩꯕ ꯃꯌꯥꯝꯗꯤ ꯄꯥꯝꯃꯤ, ꯃꯣꯏꯕꯨꯡ ꯈꯣꯡꯕꯁꯨ ꯄꯥꯝꯃꯤ꯫ ꯍꯧꯖꯤꯛ ꯏꯁꯩꯁꯤꯗꯤ ꯍꯧꯖꯤꯛ ꯅꯍꯥꯔꯣꯜꯗ ꯁꯛꯏꯁꯦ ꯃꯪꯒꯣꯜꯅꯦ, ꯏꯁꯣꯔꯆꯟꯗ꯭ꯔꯅꯦ, ꯑꯗꯩꯗꯤ ꯃꯥꯁ ꯃꯔꯥꯒꯤ ꯑꯣꯖꯥ ꯃꯙꯨꯃꯂꯥꯒꯤ ꯃꯆꯥꯅꯤꯄꯥꯗꯨꯅꯦ, ꯂꯧꯊꯥꯏꯒꯤ ꯗꯨꯍꯥꯔ ꯆꯠꯄ, ꯃꯃꯤꯡ ꯈꯪꯗꯦ, ꯀꯥꯎꯊꯣꯛꯈ꯭ꯔꯦ꯫ ꯗꯨꯍꯥꯔ ꯆꯠꯄꯗꯨꯅꯦ, ꯖꯨꯔꯥꯈꯣꯡꯒꯤ ꯎꯂꯦꯟꯅꯦ, ꯑꯍꯟꯗ ꯕꯥꯝ ꯃꯥꯂꯨꯒ꯭ꯔꯥꯝꯒꯤ ꯑꯣꯅꯤꯜꯅꯦ꯫ ꯑꯁꯤꯅꯤ ꯑꯩꯈꯣꯏꯅ ꯑꯗꯨꯝ ꯎꯔꯤꯕꯁꯦ꯫ ꯑꯩꯈꯣꯏꯅ ꯆꯠꯄꯗ, ꯌꯦꯡꯕꯗ, ꯌꯦꯡꯕ ꯌꯥꯕ ꯏꯁꯩ ꯁꯛꯄ, ꯌꯦꯡꯕ ꯌꯥꯕ ꯗꯨꯍꯥꯔ, ꯃꯣꯏ ꯁꯤꯗꯒꯤ ꯑꯩꯅ ꯆꯤꯊꯕ ꯑꯣꯏꯔꯝꯕ ꯌꯥꯏ, ꯑꯩꯅ ꯈꯪꯗꯕ ꯑꯣꯏꯔꯝꯕ ꯌꯥꯏ, ꯑꯩꯅ ꯋꯥꯠꯄꯁꯨ ꯑꯣꯏꯔꯝꯕ ꯌꯥꯏ ꯈꯪꯕ꯫ ꯑꯩꯈꯣꯏ ꯌꯥꯝ ꯀꯨꯞꯅ ꯀꯨꯞꯅ ꯌꯦꯡꯖꯩ꯫ ꯃꯔꯝꯗꯤ ꯑꯩꯁꯨ ꯑꯩꯈꯣꯏꯒꯤ ꯏꯃꯥꯟꯅꯕꯁꯤꯡꯁꯦ, ꯑꯩꯒꯤ ꯌꯥꯝꯅ ꯀ꯭ꯂꯣꯁ ꯐ꯭ꯔꯦꯟꯁꯦ, ꯑꯩꯒꯤ ꯀꯣꯂꯦꯖꯀꯤ ꯔꯨꯝꯃꯦꯠ, ꯍꯣꯁꯇꯦꯜ ꯃꯦꯠ ꯑꯣꯏꯔꯤꯁꯦ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯒꯤ ꯀꯨꯏꯅ ꯗꯤꯔꯦꯛꯇꯔ ꯑꯣꯏꯔꯝꯃꯤ, ꯂꯥꯏꯄꯨꯕꯝ ꯎꯄꯦꯟ ꯁꯔꯃ ꯍꯥꯏꯗꯅ꯫ ꯑꯉꯥꯡ ꯑꯣꯏꯔꯤꯉꯩꯗꯒꯤ ꯇꯤꯟꯅꯔꯛ, ꯍꯧꯖꯤꯛꯁꯨ ꯇꯤꯟꯅꯔꯤ꯫ ꯑꯗꯨꯅ ꯄꯨꯡ ꯏꯁꯩꯁꯦ ꯑꯩꯈꯣꯏ ꯌꯥꯝ ꯃꯨꯟꯅ ꯈꯪꯉꯤ꯫ ꯑꯗꯣ ꯍꯧꯖꯤꯛ ꯄꯨꯡ ꯌꯩꯕꯁꯤꯗ ꯑꯣꯖꯥ ꯅꯥꯇꯦꯛꯀꯨꯝꯕ, ꯑꯣꯖꯥ ꯊꯥꯅꯤꯜꯒꯨꯝꯕ, ꯃꯅꯤꯄꯨꯔꯒꯤ ꯑꯣꯖꯥ ꯕꯣꯀꯨꯜꯒꯨꯝꯕ, ꯑꯗꯨꯒꯨꯝꯕ ꯄꯨꯡ ꯌꯩꯕ ꯄꯨꯊꯣꯛꯍꯟꯅꯤꯡꯉꯤ꯫ ꯃꯊꯧ ꯇꯥꯔꯒ ꯖꯦꯟ ꯗꯥꯟꯁ ꯑꯦꯀꯥꯗꯃꯤꯗꯒꯤ ꯑꯩꯈꯣꯏꯒꯤ ꯏꯅꯥꯎ ꯏꯕꯨꯡꯉꯣ ꯕ꯭ꯔꯣꯖꯦꯟꯁꯨ ꯂꯩ꯫ ꯍꯥꯏꯗꯤ ꯑꯩꯈꯣꯏꯒꯤ ꯃꯅꯤꯄꯨꯔꯒ ꯀꯣꯝꯄꯤꯇꯤꯁꯟ ꯇꯧꯕ ꯌꯥꯕ ꯑꯗꯨꯒꯨꯝꯕ ꯅꯍꯥꯔꯣꯜ ꯄꯨꯊꯣꯛꯅꯤꯡꯉꯤ꯫ ꯃꯔꯝꯗꯤ ꯃꯇꯝꯗꯨꯗ ꯑꯍꯟ ꯏꯕꯨꯡꯉꯣ ꯂꯧꯔꯦꯝꯕꯝ ꯕꯁꯟꯇꯤꯒ ꯄꯥꯟꯅꯒꯗꯕ ꯃꯅꯤꯄꯨꯔꯗ ꯄꯥꯛ ꯂꯩꯇꯦ꯫ ꯑꯩꯈꯣꯏꯒꯤ ꯑꯐꯥꯎꯕ ꯄꯪꯂꯒꯅꯨ ꯄꯨꯛꯅꯤꯡ ꯁꯛꯏꯕ ꯒꯨꯂꯥꯄꯤ, ꯑꯣꯖꯥ ꯒꯨꯂꯥꯄꯤꯗꯨꯁꯨ ꯍꯣꯖꯥꯏꯔꯣꯝꯗ ꯑꯩꯈꯣꯏꯒꯤ ꯑꯍꯟ ꯏꯕꯨꯡꯉꯣ ꯂꯧꯔꯦꯝꯕꯝ ꯕꯁꯟꯇꯤꯒꯤ ꯃꯈꯨꯠꯇ ꯃꯥꯏꯊꯤ ꯍꯥꯏꯅ ꯇꯥꯏ꯫ ꯑꯗꯨꯅ ꯑꯩꯈꯣꯏꯅ, ꯑꯩꯈꯣꯏꯗꯁꯨ ꯏꯔꯤꯟ ꯄꯥꯟꯕ ꯇꯥꯕ, ꯄꯨꯊꯣꯛꯄ ꯇꯥꯔꯕꯗꯤ ꯑꯍꯦꯟꯕ ꯄꯨꯊꯣꯛꯄ ꯇꯥꯕ꯫ ꯑꯩꯁꯨ ꯂꯝꯖꯦꯟ ꯆꯦꯜꯂꯤꯅ ꯍꯥꯏꯅ ꯆꯦꯜꯂ ꯌꯥꯄꯣꯟꯇꯦ꯫ ꯍꯧꯖꯤꯛꯀꯤ ꯃꯇꯝꯁꯤꯗ ꯑꯉꯥꯡ ꯂꯥꯏꯔꯤꯛ ꯇꯝꯕ ꯈꯪꯗꯦ, ꯑꯉꯥꯡ ꯑꯗꯨ ꯇꯧꯕ ꯈꯪꯗꯦ꯫ ꯑꯗꯨ ꯍꯧꯖꯤꯛꯀꯤ ꯅꯍꯥꯔꯣꯟꯁꯤꯡꯁꯤꯗꯤ ꯗꯤꯁꯤꯄ꯭ꯂꯤꯟ ꯃꯅꯥ ꯑꯃ ꯌꯥꯎꯗꯕ ꯉꯥꯛꯇꯅꯤꯅ, ꯑꯗꯨꯅ ꯄꯨꯡ ꯏꯁꯩ ꯇꯧꯕ ꯑꯉꯥꯡꯁꯤꯡꯁꯤꯗꯤ ꯊꯧꯒꯜꯂꯣꯟ ꯈꯪꯕꯅꯤ꯫ ꯑꯩꯈꯣꯏ ꯀꯃꯥꯏꯅ ꯈꯨꯔꯨꯝꯒꯅꯤ, ꯀꯃꯥꯏꯅ ꯇꯧꯅꯤ, ꯑꯣꯖꯥ ꯒꯨꯔꯨ ꯀꯃꯥꯏꯅ ꯈꯟꯒꯅꯤ, ꯄꯨꯡ ꯏꯁꯩ ꯇꯧꯕ ꯑꯉꯥꯡ ꯑꯌꯥꯝꯕ ꯊꯧꯒꯜꯂꯣꯟ ꯈꯪꯕ ꯉꯥꯛꯇꯅꯤ꯫ ꯑꯣꯖꯥ ꯒꯨꯔꯨꯅ ꯊꯧꯒꯜꯂꯣꯟ ꯇꯝꯕꯤꯕ ꯉꯥꯛꯇꯅꯤ꯫ ꯈꯪꯉꯣꯏꯒꯦ ꯍꯥꯏꯅ ꯈꯪꯗꯕ ꯑꯃ ꯑꯅꯤꯗꯨꯗꯤ ꯑꯩꯅ ꯀꯥꯎꯔꯁꯨ ꯌꯥꯔꯣꯏ꯫ ꯑꯗꯨ 99%ꯗꯤ ꯊꯧꯒꯜꯂꯣꯟ ꯈꯪꯕ ꯉꯥꯛꯇꯅꯤ꯫ ꯑꯗꯨꯅ ꯖꯁ ꯑꯩ ꯄꯨꯡꯗ, ꯏꯁꯩꯗ, ꯂꯥꯏꯔꯤꯛꯇ, ꯂꯥꯏꯁꯨꯗ ꯑꯩꯅ ꯃꯤꯃꯥꯟꯅꯕꯗꯒꯤ ꯃꯀꯣꯛ ꯊꯪꯒꯦ ꯍꯥꯏꯔꯕꯗꯤ ꯑꯩꯒꯤ ꯏꯆꯥꯒꯨꯝꯕ, ꯏꯁꯨꯒꯨꯝꯕ, ꯖꯒꯣꯏ ꯇꯝꯃꯤꯕ, ꯄꯨꯡ ꯇꯝꯃꯤꯕꯁꯤꯡꯁꯦ, ꯑꯩꯈꯣꯏ ꯃꯣꯏꯕꯨꯡ ꯇꯝꯃꯤꯕꯁꯤꯡꯁꯦ, ꯑꯣꯖꯥ ꯒꯨꯔꯨꯅ ꯍꯥꯏꯕꯗꯨ ꯏꯟꯕꯤꯌꯨ, ꯊꯛꯁꯤ ꯈꯥꯁꯤ ꯅꯥꯏꯕꯤꯌꯨ꯫ ꯊꯛꯁꯤ ꯈꯥꯁꯤ ꯅꯥꯏꯗ꯭ꯔꯕꯗꯤ ꯑꯩꯈꯣꯏꯒꯤ ꯀꯔꯤꯝ ꯀꯥꯟꯅꯔꯣꯏ꯫ ꯃꯣꯕꯥꯏꯜ ꯌꯦꯡꯉ ꯀꯔꯤꯝ ꯑꯣꯏꯔꯣꯏ꯫ ꯃꯣꯕꯥꯏꯜ ꯌꯦꯡꯉꯤꯗꯣ ꯏꯁꯩ ꯇꯥꯔꯤꯃꯤ, ꯑꯩꯈꯣꯏ ꯂꯥꯏꯔꯤꯛ ꯌꯦꯡꯉꯤ ꯅꯠꯇꯦ꯫ ꯑꯗꯨꯅ ꯑꯁꯇ꯭ꯔꯦꯂꯤꯌꯥꯗ ꯆꯍꯤ 6ꯇꯒꯤ ꯆꯍꯤ 16ꯀꯤ ꯑꯉꯥꯡ ꯁ꯭ꯀꯨꯜ ꯑꯃꯁꯨꯡ ꯃꯌꯨꯝꯗ ꯃꯣꯕꯥꯏꯜ ꯌꯦꯡꯕ ꯄꯨꯡꯊꯤꯡ ꯊꯤꯡꯈ꯭ꯔꯦ꯫ ꯆꯍꯤ 6ꯇꯒꯤ ꯆꯍꯤ 16ꯇꯅꯤ ꯇꯤꯟꯑꯦꯖꯀꯤ ꯃꯦꯟꯁꯦ ꯑꯁꯤꯒꯅꯤ꯫ ꯑꯉꯥꯡꯅ ꯃꯀꯣꯛ ꯉꯥꯎꯔꯛꯄ, ꯀꯥꯏ ꯆꯠꯀꯅꯤ ꯈꯪꯗꯕ, ꯀꯗꯣꯝ ꯂꯩꯅꯤ ꯈꯪꯗꯕ, ꯃꯦꯇ꯭ꯔꯤꯛ ꯊꯥꯕꯒꯤ ꯃꯃꯥꯡꯁꯤꯅꯦꯕ ꯌꯥꯝ ꯂꯨꯔꯤꯕꯁꯦ, ꯆꯍꯤ 13ꯗꯩꯅ 16 ꯐꯥꯎꯁꯦ꯫ ꯑꯗꯨꯕꯨ ꯃꯣꯏꯅ ꯆꯍꯤ 6ꯇꯒꯤ ꯆꯍꯤ 16 ꯐꯥꯎ ꯊꯤꯡꯉꯤ꯫ ꯁ꯭ꯋꯤꯗꯦꯟꯁꯤꯁꯨ ꯊꯤꯡꯗꯣꯔꯤꯕꯅꯤ꯫ ꯑꯗꯨꯅ ꯑꯉꯥꯡꯁꯤꯡ ꯑꯁꯤꯒ ꯂꯥꯛꯏꯕ ꯑꯩꯈꯣꯏꯒꯤ ꯏꯆꯟ ꯏꯆꯦ ꯑꯉꯥꯡꯁꯤꯡꯗ ꯃꯣꯕꯥꯏꯜ ꯁꯤꯖꯤꯟꯅꯍꯟꯕꯤꯅꯨ꯫ ꯃꯣꯕꯥꯏꯜ ꯍꯥꯏꯗꯤ ꯃꯣꯕꯥꯏꯜꯁꯦ ꯇꯣꯡꯖꯕꯗꯒꯤ ꯑꯃꯥꯡꯕꯅ ꯌꯥꯝ ꯍꯦꯟꯅ ꯄꯨꯔꯛꯏ꯫ ꯃꯥꯅ ꯃꯦꯆꯤꯌꯣꯔ ꯑꯣꯏꯔꯒ ꯆꯍꯤ 18-9 ꯍꯥꯌꯔ ꯁꯦꯀꯦꯟꯗꯔꯤ ꯀꯥꯔꯛꯑꯒ ꯑꯗꯨꯒ ꯁꯤꯖꯤꯟꯅꯕꯗꯨꯅ ꯃꯉꯣꯟꯗ ꯒ꯭ꯌꯥꯟ ꯇꯥꯅꯤ꯫ ꯑꯗꯣ ꯑꯩꯈꯣꯏꯒꯤ ꯃꯪꯒꯣꯜꯁꯨ ꯃꯤꯗꯣ ꯐꯕꯅꯤꯅ ꯑꯩꯈꯣꯏ ꯀꯩꯅꯣ ꯑꯉꯥꯡꯁꯤꯡ ꯐꯖꯅ ꯇꯝꯕꯤꯅꯤ ꯍꯥꯏꯅ ꯈꯜꯂꯤ꯫ ꯑꯗꯣ ꯇꯝꯕꯤꯕ ꯇꯥꯔꯕꯗꯤ, ꯇꯥꯛꯄꯤꯕ ꯇꯥꯔꯕꯗꯤ, ꯍꯩꯍꯟꯕ ꯇꯥꯔꯕꯗꯤ ꯑꯣꯖꯥꯁꯤꯡ ꯍꯦꯟꯅ ꯃꯊꯧ ꯇꯥꯏ꯫ ꯀꯦꯖꯨꯋꯦꯜ ꯑꯣꯏꯗꯅ ꯑꯣꯖꯥꯁꯤꯡꯅ ꯇꯥꯛꯄꯤꯔꯒ ꯑꯉꯥꯡ ꯑꯣꯏꯗꯧ ꯅꯠꯇꯦ꯫ ꯑꯩꯈꯣꯏꯒꯤ ꯌꯥꯝꯅ ꯊꯋꯥꯏ ꯌꯥꯎꯅ ꯇꯥꯛꯄꯤꯕ ꯑꯣꯖꯥꯗꯣ, ꯑꯗꯨꯒꯤ ꯊꯋꯥꯏ ꯌꯥꯎꯅ ꯑꯉꯥꯡꯁꯤꯡꯅ ꯏꯟꯗꯣꯔꯤꯕꯅꯤ꯫ ꯊꯋꯥꯏ ꯌꯥꯎꯗꯕ ꯑꯣꯖꯥꯗꯣ, ꯑꯗꯨꯒꯤ ꯁꯥꯇ꯭ꯔꯗꯣ, ꯑꯗꯨ ꯊꯋꯥꯏ ꯌꯥꯎꯔꯣꯏꯗꯕꯅꯤ꯫ ꯁꯤ ꯑꯣꯖꯥꯁꯤꯗꯤ ꯉꯥꯏꯍꯥꯛ ꯁꯥꯟꯅꯔꯨꯕ ꯌꯥꯏꯗꯣ ꯌꯥꯏ꯫ ꯑꯗꯨꯅ ꯑꯩꯈꯣꯏꯅ ꯃꯪꯒꯣꯜ ꯏꯅꯥꯎꯁꯤꯡꯅꯤꯅ ꯑꯩꯈꯣꯏꯅ ꯃꯪꯒꯣꯜꯗ ꯍꯥꯏꯔꯤ, ꯑꯩꯈꯣꯏꯒꯤ ꯐꯖꯅ ꯇꯥꯛꯄꯤꯌꯨ, ꯐꯖꯅ ꯇꯝꯕꯤꯌꯨ꯫ ꯑꯉꯥꯡ ꯑꯃ ꯄꯥꯔꯐꯣꯔꯃꯦꯟꯁꯇ ꯋꯥꯡꯕ ꯍꯥꯏꯁꯦ, ꯑꯗꯨꯒ ꯇꯥꯛꯏꯕ ꯑꯣꯖꯥꯁꯤꯡꯗꯨꯒꯤ ꯄꯨꯏꯅꯅꯤ, ꯑꯉꯥꯡꯗꯨꯒꯤ ꯂꯥꯏꯐ ꯁꯦꯝꯕꯅꯤ꯫ ꯑꯁꯨꯃꯥꯏꯅ ꯈꯜꯂꯒ ꯇꯥꯛꯄꯤꯌꯨ꯫ ꯑꯩꯈꯣꯏꯁꯨ ꯃꯌꯥꯝ ꯀ꯭ꯂꯕ ꯂꯩꯗꯅ, ꯆꯍꯤ ꯑꯃꯒ ꯐꯜꯂꯝꯒꯅꯤ ꯍꯥꯏꯕ꯫ ꯈꯔ ꯂꯩꯔ ꯀ꯭ꯂꯕꯇꯣ, ꯀ꯭ꯂꯕ ꯄꯨꯝꯅꯃꯛ ꯅꯠꯇꯦꯀꯣ, ꯀ꯭ꯂꯕ ꯃꯉꯥ ꯇꯔꯨꯛꯇꯤꯅꯦ, ꯌꯨ ꯊꯛꯐꯝ ꯑꯣꯏꯅꯤ, ꯖꯨꯋꯥꯔ ꯁꯥꯟꯅꯐꯝ ꯑꯣꯏꯅꯤ, ꯑꯗꯨꯒꯨꯝꯕ ꯁꯤꯁꯇꯦꯝꯗ ꯇꯥꯍꯟꯕꯤꯒꯅꯨ꯫ ꯑꯁꯤ ꯂꯣꯏꯁꯤꯟꯖꯔꯒꯦ꯫ Thank you.